ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯂꯩꯕꯥꯛꯀꯤ ꯏꯔꯥꯡꯅ ꯃꯔꯝ ꯑꯣꯏꯔꯒ ꯃꯇꯝ ꯀꯨꯏꯅ ꯋꯥꯔꯤ ꯂꯦꯞꯂꯨꯔꯕꯒꯤ ꯇꯨꯡꯗ ꯉꯁꯤ ꯑꯃꯨꯛ ꯃꯌꯥꯝꯒꯤ ꯃꯐꯝꯗ ꯑꯅꯧꯕ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄ ꯃꯔꯨꯞ ꯑꯜꯇꯥ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯋꯥꯈꯜꯅ ꯁꯥꯒꯠꯆꯗꯨꯅ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯑꯃꯥꯏꯕ ꯖꯤꯇꯦꯟ꯫ ꯑꯌꯨꯛꯀꯤ ꯄꯨꯡ 5:30 ꯇꯥꯔꯦ꯫ ꯑꯃꯥꯏꯕ ꯄꯤꯁꯛ ꯂꯥꯏ ꯈꯣꯏꯔꯨꯝꯕ ꯑꯃ ꯂꯥꯛꯂꯤ꯫ ꯃꯐꯝ ꯑꯗꯨ ꯌꯧꯔꯗꯨꯅ ꯊꯣꯡꯒꯥꯟꯗ ꯇꯞꯅ ꯆꯪꯂꯛꯏ꯫ ꯊꯣꯡꯒꯥꯟꯗ ꯆꯪꯂꯛꯂꯤꯕ ꯑꯃꯥꯏꯕ ꯄꯤꯁꯛ ꯎꯔꯗꯨꯅ ꯔꯥꯅꯤꯅ "ꯑꯣꯖꯥ ꯃꯥꯏꯕ ꯌꯧꯕꯤꯔꯛꯂꯦꯗꯅ? ꯉꯁꯥꯏꯗꯒꯤ ꯑꯣꯖꯥ ꯃꯥꯏꯕꯕꯨ ꯉꯥꯏꯖꯔꯝꯂꯤꯕꯅꯤ꯫ ꯐꯔꯛꯅꯕꯅꯦ ꯌꯦꯡꯕꯤꯗꯕ ꯌꯥꯗꯕꯅꯤꯀꯣ?" ꯃꯗꯨꯗ ꯑꯃꯥꯏꯕ ꯄꯤꯁꯛꯅ ꯍꯣꯏꯗ ꯌꯦꯡꯊꯣꯛꯁꯨ ꯉꯥꯏꯗꯅ" ꯑꯁꯨꯝꯅ ꯍꯥꯏꯔꯗꯨꯅ ꯃꯥꯅ ꯄꯨꯔꯛꯂꯤꯕ ꯂꯥꯏ ꯈꯣꯏꯔꯝꯕꯗ ꯆꯪꯒꯗꯕ ꯄꯣꯠ ꯆꯩ ꯑꯗꯣ ꯂꯧꯊꯣꯛꯂꯒ ꯁꯦꯝ ꯁꯥꯔꯝꯃꯤ꯫ ꯉꯥꯏꯍꯥꯛ ꯂꯩꯔꯕ ꯃꯇꯨꯡ ꯂꯥꯏ ꯈꯣꯏꯔꯝꯕꯁꯨ ꯂꯣꯏꯔꯗꯨꯅ ꯑꯃꯥꯏꯕ ꯄꯤꯁꯛ ꯃꯌꯨꯝꯂꯣꯝꯗ ꯂꯥꯛꯂꯝꯃꯤ꯫ ꯇꯥꯟꯖꯥ ꯑꯗꯨꯗ ꯂꯝꯕꯤꯗ ꯂꯥꯛꯂꯤꯕ ꯖꯤꯇꯦꯟꯅ "ꯑꯣꯖꯥ, ꯀꯗꯥꯏꯗ ꯆꯠꯄꯤꯔꯨꯕꯅꯣ?" "ꯑꯩꯁꯦ ꯑꯁꯤꯗ ꯂꯥꯏ ꯈꯣꯏꯔꯨꯝꯕ ꯑꯃ ꯆꯠꯂꯨꯕꯅꯤ." "ꯉꯥꯏꯈꯣꯅꯦ, ꯅꯪꯗꯤ ꯀꯗꯥꯏꯗ ꯆꯠꯀꯦ ꯍꯥꯏꯕꯅꯣꯅꯦ ꯑꯁꯨꯛ ꯉꯟꯅ ꯄꯣꯠꯌꯣꯝꯗꯨꯒ?" "ꯅꯠꯇꯦ, ꯅꯪꯕꯨ ꯀꯗꯥꯏꯗ ꯆꯠꯀꯦ ꯍꯥꯏꯕꯅꯣꯅꯦ?" "ꯑꯣꯖꯥ, ꯑꯩꯁꯦ ꯏꯝꯐꯥꯜꯗ ꯊꯕꯛ ꯁꯨꯕ ꯆꯠꯆꯔꯤꯕꯅꯤ꯫ ꯑꯗꯨꯒ ꯁꯤꯒꯤ ꯃꯌꯣꯝꯁꯤꯅ ꯍꯣꯔꯦꯟ ꯊꯕꯛ ꯁꯨꯕꯗ ꯁꯦꯠꯅꯕ ꯐꯤꯔꯣꯜꯅꯤ ꯑꯣꯖꯥ." "ꯍꯣ ꯑꯗꯣ ꯊꯕꯛ ꯁꯨꯕ ꯆꯠꯄꯅꯦ ꯍꯥꯏꯕ?" "ꯍꯣꯏ ꯑꯣꯖꯥ." "ꯐꯔꯦ, ꯑꯗꯨꯗꯤ ꯑꯩ ꯑꯃꯨꯛ ꯆꯠꯆꯔꯒꯦ ꯑꯣꯖꯥ." ꯍꯣꯏ ꯐꯔꯦ ꯆꯠꯂꯣꯀꯣ." ꯑꯁꯨꯝꯅ ꯖꯤꯇꯦꯟꯗꯣ ꯏꯝꯐꯥꯜꯗ ꯊꯕꯛ ꯁꯨꯕꯅꯤ ꯍꯥꯏꯗꯨꯅ ꯄꯔꯞ ꯆꯠꯈꯤ꯫ ꯑꯃꯥꯏꯕ ꯄꯤꯁꯛꯁꯨ ꯌꯨꯝꯂꯣꯝꯗ ꯇꯞꯅ ꯑꯁꯨꯝ ꯂꯥꯛꯂꯝꯃꯤ꯫ ꯌꯨꯝ ꯍꯦꯛ ꯌꯧꯕꯒ ꯄꯤꯁꯛꯀꯤ ꯅꯨꯄꯤ ꯇꯣꯝꯕꯤꯅ ꯃꯥꯡꯒꯣꯜꯗꯒꯤ ꯏꯁꯧ ꯀꯥꯔꯛꯏ꯫ "ꯑꯣꯖꯥ ꯃꯥꯏꯕ ꯀꯇꯜꯁꯨ ꯌꯧꯕꯤꯔꯛꯂꯦꯗꯅ? ꯅꯣꯡ ꯐꯨꯡ ꯉꯥꯟꯕꯗꯒꯤ ꯋꯥꯔꯦꯝ ꯉꯥꯡꯕ ꯌꯥꯕ ꯉꯥꯡꯂꯨꯔꯦ ꯍꯥꯏꯔꯒ ꯆꯥꯛ ꯂꯥꯝꯅꯗꯨꯅ ꯆꯪꯕꯤꯔꯛꯂꯤꯕ ꯑꯣꯏꯔꯤꯅꯤꯅꯦ." ꯑꯁꯨꯝꯅ ꯍꯥꯏꯔꯛꯄꯗ ꯑꯃꯥꯏꯕ ꯄꯤꯁꯛꯅ "ꯍꯥꯏ ꯂꯥꯡꯒꯅꯨꯀꯣ, ꯇꯥꯅꯤꯡꯗꯦ. ꯑꯩꯁꯦ ꯑꯔꯨꯕ ꯂꯥꯏ ꯈꯣꯏꯔꯝꯕ ꯑꯃ ꯆꯠꯂꯨꯔꯤꯕꯅꯤꯀꯣ, ꯏꯁꯧ ꯑꯃꯨꯛꯇ ꯀꯥꯡꯂꯛꯈꯤꯅꯨ." ꯃꯗꯨꯗ ꯇꯣꯝꯕꯤꯅ "ꯑꯩꯈꯣꯏ ꯑꯐꯥꯎꯕ ꯑꯣꯖꯥ ꯃꯥꯏꯕ ꯀꯇꯟꯗꯕꯨ ꯌꯦꯡꯕꯤꯌꯨꯗꯅ ꯍꯥꯏꯔꯤꯕ ꯃꯤꯁꯤꯡꯗꯨꯕꯨ ꯑꯩꯗꯤ ꯉꯛꯆꯈ꯭ꯔꯦ." ꯃꯗꯨꯗ ꯄꯤꯁꯛꯅ "ꯍꯥꯏ ꯇꯥꯅꯤꯡꯗ꯭ꯔꯦꯗꯅ ꯆꯥꯛꯇꯨꯝ ꯂꯣꯏꯔꯕꯔꯣ? ꯆꯥꯛ ꯆꯥꯔꯁꯤ ꯂꯥꯛꯑꯣꯀꯣ." ꯑꯁꯨꯝꯅ ꯍꯥꯏꯔꯝꯂꯒ ꯄꯤꯁꯛꯇꯣ ꯃꯥꯒꯤ ꯀꯥꯗ ꯇꯞꯅ ꯆꯪꯈ꯭ꯔꯦ꯫ ꯃꯗꯨꯗ ꯇꯣꯝꯕꯤꯅ ꯑꯁꯨꯝꯅ ꯍꯥꯏꯔꯤꯕꯒꯤ ꯃꯔꯝꯗꯤ ꯑꯃꯥꯏꯕ ꯄꯤꯁꯛ ꯌꯥꯝꯅ ꯇꯟꯕ ꯁꯨꯅꯤꯡꯗꯕ ꯃꯤꯅꯤ꯫ ꯑꯗꯨꯒ ꯃꯥꯁꯤ ꯃꯤꯅ ꯀꯌꯥ ꯃꯁꯛ ꯈꯪꯕꯤꯗꯦ, ꯃꯤꯅ ꯌꯦꯡꯕ ꯀꯌꯥ ꯂꯥꯛꯅꯗꯦ꯫ ꯑꯗꯨꯒ ꯄꯤꯁꯛꯇꯤ ꯆꯥꯛ ꯍꯦꯛ ꯇꯣꯛꯄꯒ ꯃꯥꯡꯒꯣꯜꯗ ꯐꯛ ꯃꯆꯥ ꯑꯃ ꯊꯥꯔꯒ ꯃꯥꯕꯨ ꯌꯦꯡꯕꯤꯌꯨ ꯍꯥꯏꯕ ꯃꯤ ꯂꯥꯛꯀꯅꯤ ꯍꯥꯏꯗꯨꯅ ꯑꯗꯨꯃꯛ ꯐꯝꯂꯒ ꯂꯩꯊꯣꯛꯄ ꯃꯤꯁꯛꯅꯤ꯫ ꯃꯇꯝꯗꯤ ꯑꯁꯨꯝ ꯍꯧꯈꯤ꯫ ꯁꯣꯝꯗꯅ ꯖꯤꯇꯦꯟꯗꯣ ꯊꯕꯛ ꯁꯨꯕ ꯍꯜꯂꯛꯂꯦ꯫ ꯃꯥꯗꯤ ꯃꯊꯟꯇ ꯂꯩꯖꯕꯅꯤ, ꯃꯥꯒꯤꯅꯤ ꯍꯥꯏꯕꯗ ꯀꯅꯥꯁꯨ ꯂꯩꯇ꯭ꯔꯦ꯫ ꯖꯤꯇꯦꯟꯗꯣ ꯃꯥꯒꯤ ꯆꯥꯅꯅꯕ ꯆꯥꯛ ꯊꯣꯡꯕ ꯂꯣꯏꯔꯒ ꯆꯥꯔꯕ ꯃꯇꯨꯡꯗ ꯇꯨꯝꯕ ꯆꯪꯈ꯭ꯔꯦ꯫ ꯖꯤꯇꯦꯟꯅ ꯇꯨꯝꯂꯝꯗꯥꯏꯗ ꯈꯜꯂꯤ, "ꯑꯩꯁꯦ ꯑꯃꯥꯏꯕ ꯇꯝꯗꯕ ꯌꯥꯗꯕꯅꯤ꯫ ꯑꯃꯥꯏꯕ ꯑꯃ ꯍꯦꯛ ꯑꯣꯏꯔꯕ ꯃꯇꯨꯡꯗ ꯂꯩꯀꯥꯏ ꯑꯁꯤꯗ ꯊꯣꯛꯂꯤꯕ ꯇꯝꯅꯔꯤꯕ ꯈꯨꯗꯤꯡ ꯐꯍꯟꯗꯕ ꯌꯥꯗꯦ꯫ ꯑꯩꯅ ꯑꯃꯥꯏꯕ ꯑꯣꯏꯔꯒ ꯇꯧꯒꯗꯕ ꯊꯕꯛꯁꯨ ꯌꯥꯝꯅ ꯂꯩ꯫ ꯑꯩꯒꯤ ꯑꯍꯥꯟꯕ ꯊꯕꯛꯇꯤ ꯂꯃꯟ ꯈꯨꯝꯕ꯫ ꯏꯃꯥꯒ ꯄꯥꯕꯒ ꯍꯥꯠꯈꯤꯕꯒꯤ ꯂꯃꯟ ꯑꯩꯅ ꯁꯣꯏꯗꯅ ꯈꯨꯝꯒꯅꯤ." ꯑꯁꯨꯝꯅ ꯈꯜꯂꯕ ꯃꯇꯨꯡꯗ ꯖꯤꯇꯦꯟꯗꯣ ꯅꯤꯡꯉꯥꯏꯗꯅ ꯇꯨꯝꯊꯈ꯭ꯔꯦ꯫ ꯃꯊꯪꯒꯤ ꯅꯣꯡꯉꯥꯜꯂꯦ꯫ ꯑꯃꯥꯏꯕ ꯄꯤꯁꯛꯀꯤ ꯂꯣꯏꯅꯕꯤ ꯇꯣꯝꯕꯤꯗꯣ ꯅꯨꯄꯤ ꯑꯣꯏꯕꯒꯤ ꯏꯔꯨꯖ ꯃꯥꯏꯊꯖꯔꯒ ꯂꯥꯏ ꯈꯣꯏꯔꯝꯂꯤ꯫ ꯏꯃꯨꯡꯒꯤ ꯊꯕꯛ ꯏꯟꯈꯥꯡ ꯂꯣꯏꯔꯕ ꯃꯇꯨꯡꯗ ꯃꯥꯒꯤ ꯅꯨꯄꯥ ꯄꯤꯁꯛꯄꯨ ꯆꯥꯛ ꯆꯥꯅꯅꯕ ꯍꯥꯏꯗꯨꯅ ꯀꯧꯔꯝꯃꯤ꯫ ꯃꯗꯨꯗ ꯇꯣꯝꯕꯤꯅ ꯍꯥꯏꯔꯝꯃꯤ, "ꯃꯈꯣꯏ ꯕꯕꯥ, ꯊꯕꯛ ꯁꯨꯗꯨꯅ ꯏꯃꯨꯡ ꯑꯁꯤꯒꯤ ꯃꯇꯦꯡ ꯈꯖꯤꯛꯇꯪ ꯑꯣꯏꯔꯕꯁꯨ ꯄꯥꯡꯕꯤꯌꯨ ꯀꯩꯗꯧꯒꯦ? ꯑꯩꯅ ꯄꯨꯁꯤꯜꯂꯛꯄꯗ ꯉꯥꯏꯔꯤꯗꯨꯕꯨ ꯀꯔꯤꯒꯤꯅꯣ?" "ꯃꯃꯥ, ꯑꯩꯁꯤꯕꯨ ꯁꯨꯛꯄꯨꯃꯛ ꯄꯨꯁꯤꯜꯂꯛꯇ꯭ꯔꯕꯔꯣ? ꯅꯠꯇꯦ, ꯅꯄꯥ ꯀꯅꯥꯅ ꯑꯃꯥꯏꯕꯅ ꯊꯕꯛ ꯁꯨꯅꯩ ꯍꯥꯏꯒꯦ? ꯀꯔꯤ ꯀꯥꯟꯗꯕꯗ." ꯑꯁꯨꯝꯅ ꯃꯇꯩ ꯃꯅꯥꯎ ꯑꯅꯤꯗꯣ ꯑꯋꯥꯏ ꯑꯈꯨꯝ ꯇꯧꯅꯔꯤꯉꯩ ꯁꯣꯝꯗ ꯖꯤꯇꯦꯟꯗꯣ ꯑꯃꯥꯏꯕ ꯄꯤꯁꯛꯀꯤ ꯌꯨꯝꯗ ꯂꯥꯛꯂꯝꯃꯤ꯫ ꯑꯃꯥꯏꯕ ꯄꯤꯁꯛꯀꯤ ꯃꯌꯨꯝ ꯌꯧꯔꯗꯨꯅ ꯑꯃꯥꯏꯕ ꯄꯤꯁꯛꯄꯨ ꯀꯧꯔꯝꯃꯤ꯫ ꯑꯅꯤꯔꯛ ꯑꯍꯨꯝꯂꯛ ꯀꯧꯔꯕ ꯃꯇꯨꯡ ꯑꯃꯥꯏꯕ ꯄꯤꯁꯛꯇꯨ ꯇꯥꯔꯗꯨꯅ ꯃꯄꯥꯟꯂꯥꯡꯗ ꯊꯣꯔꯛꯂꯦ꯫ ꯃꯗꯨꯗ ꯄꯤꯁꯛꯅ "ꯖꯤꯇꯦꯟ, ꯀꯩꯗꯧꯔꯒꯦꯅꯦ ꯅꯪꯕꯣ?"
ꯖꯤꯇꯦꯟꯅ ꯑꯣꯖꯥ ꯑꯩꯁꯤ ꯑꯣꯖꯥꯒ ꯇꯥꯟꯅꯗꯕ ꯌꯥꯗ꯭ꯔꯕ ꯊꯕꯛ ꯑꯃꯈꯛ ꯇꯥꯟꯅꯖꯒꯦꯗꯅ ꯂꯥꯛꯆꯔꯤꯕꯅꯤ ꯍꯥꯏ ꯀꯔꯤ ꯋꯥꯅꯣꯅꯦ ꯑꯗꯣ ꯀꯩꯗꯧꯔꯒꯦꯅꯦ ꯑꯩ ꯀꯌꯥꯝ ꯂꯨꯕ ꯊꯕꯛꯅꯣ ꯅꯪꯅ ꯇꯥꯟꯅꯁꯦ ꯍꯥꯏꯕꯣ ꯑꯣꯖꯥ ꯑꯩꯁꯤ ꯑꯣꯖꯥꯗ ꯑꯃꯥꯏꯕ ꯇꯝꯖꯒꯦꯗꯅ ꯍꯥꯏꯖꯕ ꯂꯥꯛꯆꯔꯤꯕꯅꯤ ꯑꯣꯖꯥ ꯑꯣꯖꯥꯅ ꯑꯩꯕꯨ ꯑꯃꯥꯏꯕ ꯑꯃ ꯑꯣꯏꯍꯟꯅꯕ ꯇꯝꯕꯤꯗꯕ ꯌꯥꯗꯕꯅꯤ ꯑꯣꯖꯥ ꯑꯇꯣꯏꯕꯣ ꯑꯃꯥꯏꯕ ꯑꯃ ꯑꯣꯏꯕ ꯍꯥꯏꯕꯁꯤ ꯑꯍꯤꯡ ꯑꯃ ꯈꯜꯂꯒ ꯑꯣꯏꯕ ꯌꯥꯕ ꯅꯠꯇꯦꯗꯣ ꯑꯃꯥꯏꯕ ꯍꯥꯏꯕ ꯁꯤꯟꯐꯝꯁꯤ ꯂꯨꯈ꯭ꯔꯕ ꯅꯪꯕꯨ ꯉꯝꯒꯗ꯭ꯔꯅꯦ ꯑꯃꯥꯏꯕ ꯑꯣꯏꯔꯒ ꯀꯩꯗꯧꯅꯒꯦ ꯍꯥꯏꯕꯅꯣꯅꯦ ꯅꯪꯕꯣ ꯑꯣꯖꯥ ꯑꯩꯅ ꯑꯃꯥꯏꯕ ꯑꯣꯏꯔꯒ ꯂꯩꯀꯥꯏ ꯑꯁꯤꯗ ꯊꯣꯛꯂꯤꯕ ꯇꯝꯅꯔꯤꯕ ꯈꯨꯗꯤꯡꯃꯛꯁꯦ ꯈꯔ ꯉꯥꯛꯊꯣꯛꯄ ꯉꯝꯒꯗ꯭ꯔꯥꯅ ꯌꯦꯡꯒꯦ ꯇꯧꯖꯕꯅꯤ ꯑꯣꯖꯥ ꯐꯩ ꯑꯗꯨꯕꯨꯗꯤꯀꯣ ꯐꯔꯦ ꯅꯪꯅ ꯐꯅ ꯀꯟꯅ ꯍꯥꯏꯔꯕꯅꯤꯅ ꯇꯝꯕꯤꯕ ꯇꯥꯔꯦꯗꯅ ꯑꯇꯣꯏꯕꯣ ꯑꯃꯥꯏꯕꯒꯤ ꯆꯠꯅ ꯀꯥꯡꯂꯣꯟꯗꯤ ꯅꯪ ꯉꯥꯛꯅ ꯆꯠꯀꯗꯕꯅꯤꯀꯣ ꯃꯗꯨ ꯀꯥꯏꯅ ꯍꯦꯛ ꯆꯠꯄꯗ ꯅꯪꯅ ꯇꯧꯖꯔꯤꯕ ꯈꯨꯗꯤꯡꯃꯛꯇꯣ ꯑꯔꯦꯝꯕ ꯑꯣꯏꯒꯗꯧꯔꯤꯕꯅꯤ ꯃꯁꯤꯕꯨ ꯅꯪꯕꯨ ꯉꯝꯒꯗ꯭ꯔꯅꯦ ꯏꯕꯣ ꯍꯣꯏ ꯑꯣꯖꯥ ꯑꯩ ꯉꯥꯛꯅ ꯆꯠꯆꯒꯅꯤ ꯑꯣꯖꯥ ꯐꯔꯦ ꯏꯕꯣ ꯑꯗꯨꯗꯤ ꯍꯌꯦꯡꯅꯦ ꯅꯨꯃꯤꯗꯥꯡ ꯋꯥꯏꯔꯝꯗꯣ ꯉꯥꯏꯍꯥꯛ ꯍꯦꯛ ꯂꯥꯛꯑꯣ ꯀꯣ ꯂꯥꯏ ꯑꯃ ꯈꯣꯏꯔꯝꯂꯦ ꯍꯥꯏꯔꯒ ꯍꯌꯦꯡꯗꯒꯤ ꯍꯦꯛꯇ ꯇꯝꯕꯤꯔꯒꯦꯀꯣ ꯍꯣꯏ ꯑꯣꯖꯥ ꯑꯩ ꯌꯥꯝ ꯅꯨꯡꯉꯥꯏꯖꯔꯦ ꯑꯗꯨꯗꯤ ꯑꯩ ꯍꯌꯦꯡꯗꯨ ꯁꯣꯏꯗꯅ ꯂꯥꯛꯆꯔꯒꯦ ꯑꯩ ꯑꯃꯨꯛ ꯆꯠꯂꯦ ꯑꯣꯖꯥ ꯐꯔꯦ ꯐꯔꯦ ꯌꯧꯔꯣꯀꯣ ꯑꯁꯨꯝꯅ ꯖꯤꯇꯦꯟꯗꯣ ꯑꯃꯥꯏꯕ ꯄꯤꯁꯛꯇ ꯑꯃꯥꯏꯕ ꯇꯝꯅꯅꯕ ꯍꯥꯏꯅꯔꯝꯂꯕ ꯃꯇꯨꯡꯗ ꯅꯨꯡꯉꯥꯏꯅ ꯆꯠꯈ꯭ꯔꯦ ꯖꯤꯇꯦꯟ ꯆꯠꯈ꯭ꯔꯕ ꯃꯇꯨꯡꯗ ꯑꯃꯥꯏꯕ ꯄꯤꯁꯛꯅ ꯈꯜꯂꯤ ꯀꯔꯝꯅꯣ ꯖꯤꯇꯦꯟ ꯍꯥꯏꯔꯤꯕ ꯅꯨꯄꯥ ꯃꯆꯥ ꯑꯁꯤ ꯇꯁꯦꯡꯅ ꯑꯃꯥꯏꯕ ꯑꯃ ꯑꯣꯏꯈ꯭ꯔꯕꯗꯤ ꯃꯥꯕꯨ ꯅꯝꯊꯕ ꯉꯝꯒꯗꯕ ꯃꯤꯁꯤ ꯀꯅꯥꯁꯨ ꯂꯩꯔꯣꯏꯁꯦ ꯑꯁꯨꯝꯅ ꯈꯜꯂꯒ ꯄꯤꯁꯛꯇꯣ ꯑꯁꯨꯃꯛ ꯂꯩꯍꯧꯔꯦ ꯅꯨꯃꯤꯗꯥꯡꯒꯤ ꯃꯇꯝꯅꯤ ꯁꯣꯝꯗꯅ ꯑꯃꯥꯏꯕ ꯁꯨꯃꯣꯟꯗꯣ ꯇꯨꯔꯦꯟ ꯑꯃꯒꯤ ꯃꯈꯥꯗ ꯂꯥꯛꯂꯝꯃꯤ ꯃꯤꯔꯛ ꯅꯥꯔꯛ ꯀꯣꯏꯅ ꯀꯣꯏꯅ ꯌꯦꯡꯂꯝꯃꯤ ꯑꯁꯨꯝꯅ ꯑꯁꯨꯝ ꯀꯨꯝꯂꯛꯄꯗꯒꯤ ꯃꯥꯒꯤ ꯂꯥꯏ ꯁꯥꯟꯅꯐꯝ ꯃꯐꯝ ꯑꯗꯣ ꯌꯧꯔꯛꯂꯤ ꯃꯐꯝ ꯑꯗꯣ ꯍꯦꯛ ꯌꯧꯕꯗ ꯑꯃꯥꯏꯕ ꯁꯨꯃꯣꯟꯅ ꯄꯣꯔꯛꯄ ꯂꯥꯏ ꯁꯥꯟꯅꯕꯒꯤ ꯆꯪꯒꯗꯕ ꯄꯣꯠꯂꯝ ꯆꯩꯔꯝꯁꯤꯡ ꯑꯗꯣ ꯂꯧꯊꯣꯛꯂꯕ ꯃꯇꯨꯡꯗ ꯂꯥꯏ ꯉꯥꯏꯍꯥꯛ ꯁꯥꯟꯅꯔꯕ ꯃꯇꯨꯡ ꯂꯥꯏ ꯂꯣꯏꯁꯤꯜꯂꯝꯂꯒ ꯑꯃꯥꯏꯕ ꯁꯨꯃꯣꯟ ꯃꯌꯨꯝꯂꯣꯝꯗ ꯂꯥꯛꯂꯝꯃꯤ ꯃꯍꯥꯛꯅ ꯂꯝꯕꯤꯗ ꯆꯠꯅ ꯆꯠꯅ ꯈꯜꯂꯤ ꯑꯩꯅ ꯂꯩꯀꯥꯏ ꯑꯁꯤꯗ ꯇꯧꯔꯤꯕ ꯊꯣꯛꯍꯜꯂꯤꯕꯁꯤꯡ ꯑꯁꯤ ꯀꯔꯤꯒꯨꯝꯕ ꯂꯩꯀꯥꯏ ꯑꯁꯤꯅ ꯈꯪꯈ꯭ꯔꯕ ꯑꯩꯗꯤ ꯍꯤꯡꯐꯝ ꯂꯩꯇ꯭ꯔꯦꯁꯦ ꯑꯁꯨꯝꯅ ꯈꯟꯅ ꯈꯟꯅ ꯁꯨꯃꯣꯟꯒꯤ ꯌꯨꯝ ꯌꯧꯔꯛꯂꯤ ꯃꯗꯨꯗ ꯁꯨꯃꯣꯟꯒꯤ ꯅꯨꯄꯤ ꯁꯥꯟꯇꯤꯅ ꯃꯈꯣꯏ ꯕꯕꯥꯕꯨ ꯀꯗꯥꯏꯗ ꯆꯠꯄꯤꯔꯨꯕꯅꯣ ꯑꯊꯦꯡꯕ ꯑꯍꯤꯡ ꯑꯁꯤꯗ ꯇꯨꯝꯕꯤꯒꯦꯗꯤ ꯂꯩꯇꯗꯅ ꯊꯧ ꯊꯤꯔꯤꯕ꯭ꯔꯣ ꯑꯁꯨꯝꯅ ꯍꯥꯏꯔꯛꯄꯗ ꯁꯨꯃꯣꯟꯅ ꯑꯩꯁꯦ ꯑꯁꯤꯗ ꯏꯁꯥ ꯁꯦꯡꯗꯣꯛꯂꯨꯕꯅꯤ ꯍꯥꯏꯅ ꯇꯨꯝꯗ꯭ꯔꯤꯕ꯭ꯔꯣ ꯇꯨꯝ ꯏꯁꯥ ꯁꯦꯡꯗꯣꯛꯄꯕꯨ ꯌꯦꯅꯥꯈꯥꯗ ꯆꯠꯂꯒ ꯀꯣꯛ ꯇꯧꯔꯨꯕ ꯌꯥꯕꯗꯨꯕꯨ ꯇꯨꯔꯦꯟ ꯈꯣꯡꯅꯨꯡꯗ ꯆꯠꯂꯒ ꯇꯧꯔꯨꯔꯤꯕꯅꯤꯅꯦ ꯃꯃꯥ ꯑꯃꯨꯛ ꯉꯥꯡꯂꯅꯨꯀꯣ ꯑꯩ ꯇꯨꯝꯃꯦ ꯑꯁꯨꯝꯅ ꯋꯥ ꯈꯔ ꯍꯥꯏꯅꯔꯒ ꯇꯨꯝꯂꯛꯈ꯭ꯔꯦ ꯃꯊꯪꯒꯤ ꯅꯣꯡ ꯉꯥꯜꯂꯤ ꯖꯤꯇꯦꯟ ꯈꯣꯏꯒꯤ ꯃꯥꯃ ꯊꯣꯞꯆꯥꯎ ꯑꯗꯨ ꯖꯤꯇꯦꯟ ꯈꯣꯏꯗ ꯂꯥꯛꯂꯝꯃꯤ ꯖꯤꯇꯦꯟ ꯅꯪꯕꯨ ꯀꯗꯥꯏꯗ ꯂꯩꯒꯦꯅꯦ ꯅꯪꯕꯣ ꯃꯥꯃ ꯀꯔꯝꯕ ꯆꯠꯄꯤꯔꯨꯕꯅꯣ ꯃꯥꯃ ꯃꯗꯨꯗ ꯃꯥꯃ ꯊꯣꯞꯆꯥꯎꯅ ꯖꯤꯇꯦꯟ ꯅꯪꯕꯨ ꯊꯕꯛꯀ ꯁꯪꯕ꯭ꯔꯣ ꯁꯪꯂꯒꯗꯤ ꯑꯩꯈꯣꯏꯗ ꯑꯃꯨꯛꯇ ꯂꯥꯛꯎꯗꯅ ꯃꯗꯨꯗ ꯖꯤꯇꯦꯟꯅ ꯃꯥꯃ ꯀꯔꯤꯒꯤ ꯑꯣꯏꯔꯕꯅꯣ ꯃꯗꯨꯗ ꯃꯥꯃ ꯊꯣꯞꯆꯥꯎꯅ ꯑꯩꯁꯦ ꯑꯍꯟ ꯃꯇꯝꯒ ꯑꯣꯏꯁꯤꯜꯂꯛꯂꯦ ꯊꯕꯛ ꯏꯪꯈꯥꯡ ꯁꯨꯕꯁꯨ ꯉꯝꯗ꯭ꯔꯦ ꯑꯗꯨꯗ ꯅꯪ ꯑꯃꯨꯛꯇ ꯃꯇꯦꯡ ꯈꯔ ꯄꯥꯡꯂꯨꯔꯣꯗꯅ ꯍꯥꯏꯕꯅꯤꯗ ꯑꯗꯨꯗ ꯖꯤꯇꯦꯟꯅ ꯍꯣꯏ ꯃꯥꯃ ꯂꯥꯛꯑꯒ ꯂꯣꯏꯔꯦ ꯀꯩꯅꯣ ꯑꯁꯨꯝꯅ ꯍꯥꯏꯅꯔꯗꯨꯅ ꯖꯤꯇꯦꯟꯒ ꯃꯥꯃ ꯊꯣꯞꯆꯥꯎꯒ ꯆꯠꯃꯤꯟꯅꯈ꯭ꯔꯦ ꯉꯥꯏꯍꯥꯛ ꯂꯩꯔꯒ ꯖꯤꯇꯦꯟꯗꯣ ꯃꯥꯃ ꯊꯣꯞꯆꯥꯎ ꯍꯣꯏꯗ ꯊꯕꯛ ꯏꯪꯈꯥꯡ ꯈꯔ ꯇꯧꯔꯝꯂꯒ ꯉꯔꯥꯡ ꯑꯃꯥꯏꯕ ꯄꯤꯁꯛꯅ ꯍꯥꯏꯔꯛꯈꯤꯕ ꯑꯃꯥꯏꯕ ꯇꯝꯕꯗꯣ ꯆꯠꯅꯅꯕ ꯂꯣꯏꯁꯤꯜꯂꯝꯃꯤ ꯂꯣꯏꯁꯤꯟꯕꯗꯣ ꯂꯣꯏꯔꯗꯨꯅ ꯑꯃꯥꯏꯕ ꯄꯤꯁꯛꯀꯤ ꯃꯌꯨꯝꯗ ꯂꯥꯛꯂꯔꯤ ꯉꯥꯏꯍꯥꯛ ꯂꯩꯔꯒ ꯑꯃꯥꯏꯕ ꯄꯤꯁꯛꯀꯤ ꯌꯨꯝ ꯌꯧꯔꯛꯂꯤ ꯖꯤꯇꯦꯟꯅ ꯁꯨꯃꯥꯡꯗ ꯂꯦꯞꯇꯨꯅ ꯑꯃꯥꯏꯕ ꯄꯤꯁꯛꯄꯨ ꯀꯧꯔꯛꯂꯤ ꯑꯁꯨꯝꯅ ꯖꯤꯇꯦꯟꯅ ꯀꯧꯔꯛꯂꯤꯕꯗꯨ ꯇꯥꯔꯗꯨꯅ ꯑꯃꯥꯏꯕ ꯄꯤꯁꯛ ꯃꯥꯡꯒꯣꯜꯗ ꯊꯣꯛꯂꯛꯂꯤ ꯑꯃꯥꯏꯕ ꯄꯤꯁꯛꯅ
hai to nang yau le dana pharai bo nang ngata lakpa ka khalo phaksitang hak ta pham ai kari gomba khara lukthu ugi ko asumna imung da sangki masidagi ngahak leiraba matung amaiba bisakto thorokli aduga lai ama khoramlaba matungda bisakna jitenbu amaiba tamba hokri asumna jiten bisakta sahi kaya amaiba tamki jitena asum tamlakpada jiten do amaiba ama oiba ngamli adubu jiten amaiba ama oire haibase kanadasu haidokkidi kanadasu khangkidi asumna nongodi jitengi mama thopsawado ahan matam oirakpadagi laikhidrei thopsawgi poloinanaba sem sarami amaiba sumonsu mama thopsawgi thoram yawa laklami asumna mama thopsawgi poloiba loraba matungda jiten amadi amaiba sumon thingrami madugi matungda makhoi ani wari watai ngak sanaraba matungda amaiba sumonsu mayumda hankri aduga amaiba oiraba jiten busu magi mayumda hankri numidangi matamni amaiba sumongi yumda nupi amana yamna pakhatna oja maiba haiduna kawrakli amaiba sumonsu taratuna mapalomda parap thoroi maruda karu iba nupi ado ine tharo oiramli sumonna ine kaidubu yorogi athengba sida kari leirage ine maruda tharona ahai aigi isa nupado karino mata hore ojabu amta kouba lakjaribani oja aikhoida amta chalusibo oja maduda sumonna inigi ichadu karino mata hore haiba hoi ne ai imung phaudang changlukige masi hairaga amaiba sumondo magi pochai lokthokpa sangkhri sumona hai santi hai nangbu tabro ine tharoi khoi phauda yorukhige ko ine tharogi masa nupado karino ma tawre ye ai amukta yengbirukhige ko nangbu nathanta leiba kigadro maruda santina makhoi baba yengbiruro kideda karigi kirino yumsidabo fare adudi ai chale ko asomna haram laba matungda mapalomda thorakli aduga ine salasi masi hairaga tharo amadi pisak tharogi yumda lakrami asum lakpana tharogi mayum yorakli tharogi macha nupa thoibado laiunaduna mayamna phaduna leirami maruda amaiba sumonna parap changsillaga yinglami maruda amaiba sumonna ine taren managa isinga sengba amaga bibiro amaiba sumona hairakpaduta pakhang macha amana taren managa isinga sengba kharaga porakli aduga amaiba sumonda piri amaiba sumona ngahak yinglaba matungda ine kaisu tawroida adudi aina laikhai taromlobani karisu tawroida tapna mai handajaraklakani adudi ine ai amuk jorukhige masi haramlaga amaiba sumon thonggalda tapna thorakli amaiba sumona lambida lakna khali ini tharogi masa nupadu phanabadi yenglamba natyasa ibungo thoiba nangi mamabu waroganuko asi khallaga amaiba sumon lakli amaiba sumonna asomna hairibagi maramdi sumona ini tharogi masa ado yenglamba oiramdrei amaiba sumonna yengsingnaba oiramli sumonna asomna tawribagi maramdi amaiba sumonna ngasai lai sanabada ini tharogi masa nupa ado yu thakna lakpada uthokri maram masinani amaiba sumonna asomna khallibasi mathangi nong ngale jitingi mayumda lekai nupa macha ama parap lakli jitingi mayum yoraduna nupa aduna tajaten lektabro jiten kauribodo taraduna mapalanga thurakli jitenna ahai ibungo kaidore nangna adu pakhatna laklibodubo ha maruda nupa macha aduna tajaten aikhogi ta thoibodo laikhidre adugi tajiten bu kobul lakchari bani tajiten maruda jitena ingangna ha itaw thoiba bu leitre haiba matau karamna hai kamdo banu ne hibungo aduda nupa macha aduna
ngarangdo ta thoibadu yu thaklaga thengna changna e aduga kari karino mathong maram khangdba mayam ama lulakpada aikhoi lekai gi khura amaiba sumondo kauraga yenghanbani aduga nunga lakpada asumna tawribasini ta jitenna o itaw thoibabu amaiba subon makna yenglamme haiba hoi ta jiten chalase mayam ngairamani hoi asumna jiten do wakhal ngha khallaba matungda lupa macha amadi jiten thoibagi mayumda thorom jawnobagi damakta chatkhri ngaihak leiraga mafam aduda lupa macha bungbung amadi jiten jausilaklei makhona changlakpada amaiba sumonsu leiramli jiten amaiba sumonda yamna chingnaba phauki adubu wadi amata hainadi asumna numidang oiraklami thoibagi thoramado loisellaklei masidagi thoramsu loirabanina magi yumlomda loina makjatnakhri jiten su yumlomda chakkhri mana chatkibado amaiba sumonna yamna munna yengduna lehukhi numidangi matamni jiten magi kada ngasai thoibina leikidabado karamnano haiduna yenganaba sem sari somda amaiba sumonsu magi lai sanafamda karigumba khara yenganaba honari sumona yegadoriba asina jiten se amaiba sumonna jingnaba phauki maduna sumona jiten se yingchilibani somda su jiten magi oja pisakna taklakpa khangja haijaba laiwa sonduna yengli jiten ne ngaihak yenglakpada khangli magi mataw thoibana laikhidabagi maramado jitenna khura somon nang ai ima ipabusu hatkiba aduga likai yasida lai sanaduna itaw thoibabusu hatpikibako phai phattaba maiba sumon nangisu nongmadi matam lakhiganidra asomna hairaga jitendo mana tawriba thabakado loisillami somda sumonsu mana khalliba singado sumlami amaiba sumonna phai jiten haiba nupa masa nangna aigi thabak thoram khangkhraba nangsu namaga napaga ki matung ilanba tabani aina nangusu soitana hatkani asomna jiten amati sumondo yengthinaba hoki adubu jitendi amaibani haiba kananasu khangkiba natte asomna mathangi no ngali jitenbi oja maiba pisak jiten khoige leikaida laklami pisaktu jitengi mayum jawraduna jitenbu kawrakli pisakna hai jiten ai jiten nangbu leitabro leirabadi amuta tholone nangbo jiten oja maiba pisakna kawribado taraduna mapalangda parap tholakli jitenna oja amaiba pisakpu hek ubumakada laiba katna khurumjari oja ai khurumjari oja kadomda chapirubano tawrisibo maruda pisakna hai jiten aisi nanga tanadaba yadraba ama leibagi atuk laklibani hai oja kai werabano heta haibi oja jiten natti nangbu nakhuigi lekai asida tawriba thuliba singasi karimata khangdabrane nangbo oja ai khangje jitengi wadu tabada amaiba pisakto khitang sauna ato nangna amaiba oiraga tumina asum leibasi karigino haiwanida ha oja aina maiba oiribasidi laman khumnabani oja ai jiten taningdeko nangna amaiba oiribasi laman khumnabaro ha napa kanada laman khumgadoribono naibo hai nangisibu natudu minaga laukrabro ha madugi laman khumgadoribra haiwanida asomna pisakna khara sauna hairakpada jitendo magi punsigi wari mate khara hairaki oja aina amaiba ama ojaribase aigi ima pabubu hatkibagi laman khumnaba tamjabani oja masida oja pisakna aha ato nangi ima pabagidi matau karamna hatkibanu nei maruda jatingi mama mapabu matau karamna hatkibagi haibase
ꯃꯥꯒꯤ ꯑꯣꯖꯥ ꯄꯤꯁꯛꯇ ꯈꯪꯍꯜꯂꯛꯂꯝꯃꯤ꯫ ꯖꯤꯇꯦꯟꯅ ꯑꯉꯥꯡ ꯑꯣꯏꯔꯤꯉꯩ ꯃꯥꯒꯤ ꯃꯄꯥꯕꯨꯡ ꯑꯆꯧ ꯑꯃꯗꯤ ꯑꯆꯧꯒꯤ ꯅꯨꯄꯤ ꯑꯁꯪꯕꯤꯅ ꯌꯥꯝ ꯂꯨꯅ ꯇꯧꯖꯕ ꯖꯤꯇꯦꯟꯅꯤ꯫ ꯑꯁꯨꯝꯅ ꯅꯣꯡꯃ ꯅꯨꯃꯤꯗꯥꯡ ꯋꯥꯏꯔꯝꯅꯤ ꯑꯆꯧ ꯈꯣꯏꯒꯤ ꯂꯩꯀꯥꯏꯒꯤ ꯁꯦꯟꯗꯣꯏ ꯆꯥꯕ ꯂꯧꯌꯥꯝ ꯆꯥꯕ ꯇꯥꯗ ꯀꯣꯏꯔꯦꯡ ꯂꯥꯛꯂꯝꯃꯤ꯫ ꯃꯁꯤꯗ ꯀꯣꯏꯔꯦꯟꯅ ꯑꯆꯧ ꯂꯩꯇꯕ꯭ꯔꯣ? ꯑꯁꯨꯝꯅ ꯍꯟꯅ ꯀꯧꯔꯛꯂꯝꯃꯤ꯫ ꯑꯆꯧꯗꯣ ꯇꯥꯗ ꯀꯣꯏꯔꯦꯟꯅ ꯀꯧꯔꯤꯕꯗꯨ ꯇꯥꯔꯗꯨꯅ ꯃꯄꯥꯟꯂꯥꯡꯗ ꯊꯣꯔꯛꯂꯤ꯫ ꯑꯆꯧꯅ ꯇꯥꯗ ꯆꯪꯕꯤꯔꯛꯑꯣ ꯇꯥꯗ꯫ ꯃꯁꯤꯗ ꯀꯣꯏꯔꯦꯡꯅ ꯑꯆꯧ, ꯑꯩꯁꯤ ꯐꯝꯕ ꯂꯥꯛꯄ ꯅꯠꯇꯦꯅꯦ, ꯑꯩꯒꯤ ꯁꯦꯟꯗꯣꯏꯗꯣ ꯀꯔꯝꯕ ꯀꯥꯟꯗ ꯄꯤꯒꯦ ꯍꯥꯏꯕꯅꯣ? ꯃꯗꯨ ꯌꯥꯝꯅ ꯊꯨꯅ ꯄꯤꯅꯅꯕ ꯇꯧꯅꯩꯕꯣ꯫ ꯑꯆꯧꯅ ꯇꯥꯗ, ꯑꯩ ꯁꯣꯏꯗꯅ ꯄꯤꯊꯣꯛꯅꯕ ꯇꯧꯖꯒꯦ꯫ ꯀꯣꯏꯔꯦꯡꯅ ꯑꯆꯧ ꯏꯕꯣ, ꯅꯪꯅ ꯄꯤꯈꯠꯂꯛꯂꯒꯦ ꯍꯥꯏꯔꯛꯂꯤꯕꯁꯤ ꯐꯅꯗꯤ ꯀꯨꯏꯔꯦꯅꯦꯀꯣ꯫ ꯇꯥꯗ, ꯍꯟꯗꯛꯇꯤ ꯁꯣꯏꯗꯅꯕ ꯍꯣꯠꯅꯖꯔꯒꯦ ꯇꯥꯗ꯫ ꯑꯆꯧ, ꯑꯩꯒꯤ ꯁꯦꯟꯗꯣ ꯑꯩꯅ ꯅꯉꯣꯟꯗ ꯊꯝꯐꯝ ꯂꯩꯇ꯭ꯔꯦ ꯂꯧꯔꯨ ꯂꯥꯛꯑꯣ ꯍꯥꯏꯈꯤꯕ꯭ꯔꯣ? ꯑꯩꯒꯤ ꯁꯦꯟꯗꯣ ꯁꯤꯡꯕ ꯉꯝꯂꯔꯣꯏ ꯍꯥꯏꯔꯕꯗꯤꯅꯦ, ꯏꯪꯈꯣꯜ ꯑꯁꯤ ꯑꯩꯒꯤ ꯃꯤꯡꯗ ꯄꯥꯟꯕ ꯇꯥꯕꯅꯤꯀꯣ꯫ ꯇꯥꯗ, ꯑꯩꯁꯨ ꯇꯥꯗꯒꯤ ꯁꯦꯟꯗꯣ ꯏꯃꯥ ꯂꯥꯌꯦꯡꯅꯅꯕ ꯍꯣꯠꯅꯕꯗ ꯂꯧꯈꯤꯕ ꯁꯦꯟꯅꯤ ꯇꯥꯗ꯫ ꯑꯩꯅ ꯁꯦꯟꯗꯨ ꯅꯃꯥꯗꯨ ꯂꯥꯌꯦꯡꯖꯧ ꯍꯥꯏꯗꯅ ꯑꯩꯅ ꯂꯥꯛꯂꯒ ꯄꯤꯈꯤꯕ꯭ꯔꯣ? ꯅꯪꯅ ꯂꯥꯛꯑꯒ ꯂꯧꯈꯤꯕ ꯅꯠꯇ꯭ꯔꯣ? ꯆꯍꯤ 2 ꯁꯨꯔꯦ ꯑꯩꯒꯤ ꯁꯦꯟꯗꯣ ꯁꯤꯡꯂꯛꯀꯦ ꯍꯥꯏꯔꯒ ꯎꯂꯩ ꯄꯥꯂꯩ ꯇꯧꯔꯗꯅ ꯏꯕꯣ, ꯁꯦ ꯄꯤꯕ ꯉꯝꯂꯔꯣꯏ ꯍꯥꯏꯔꯒꯅꯅꯦ, ꯁꯦ ꯏꯪꯈꯣꯜ ꯄꯇꯥꯁꯤ ꯑꯩꯒꯤ ꯃꯤꯡꯗ ꯑꯣꯟꯕ ꯇꯥꯕꯅꯤꯅꯦ ꯑꯆꯧ꯫ ꯇꯥꯗ, ꯑꯗꯨꯗꯤ ꯍꯥꯏꯕꯤꯒꯅꯨ, ꯇꯥꯗꯒꯤ ꯁꯦꯟꯗꯣ ꯑꯩ ꯁꯣꯏꯗꯅ ꯁꯤꯡꯅꯅꯕ ꯇꯧꯖꯔꯒꯦ ꯇꯥꯗ꯫ ꯐꯔꯦ, ꯑꯩ ꯆꯠꯂꯒꯦꯀꯣ, ꯍꯟꯗꯛꯀꯤ ꯊꯥ ꯑꯁꯤꯗ ꯄꯤꯔꯛꯅꯕ ꯇꯧ꯫ ꯑꯩꯅ ꯃꯐꯝ ꯑꯁꯤꯗ ꯂꯥꯛꯂꯤꯕꯁꯤ ꯃꯇꯝ ꯌꯥꯝꯅ ꯃꯥꯡꯈ꯭ꯔꯕꯖꯥꯠꯅꯤ ꯀꯣ꯫ ꯑꯩ ꯆꯠꯂꯦ꯫ ꯍꯣꯏ ꯇꯥꯗ, ꯁꯣꯝ ꯂꯩꯖꯍꯧꯔꯦ꯫ ꯑꯁꯨꯝꯅ ꯀꯣꯏꯔꯦꯡꯗꯣ ꯉꯥꯡꯕ ꯌꯥꯕ ꯈꯔ ꯉꯥꯡꯂꯝꯂꯒ ꯆꯠꯈ꯭ꯔꯤ꯫ ꯑꯆꯧ ꯑꯊꯤꯕ ꯋꯥꯍꯩ ꯀꯌꯥꯗꯣ ꯇꯥꯗꯨꯅ ꯑꯁꯨꯃꯛ ꯂꯩꯍꯧꯏ꯫ ꯑꯆꯧꯒꯤ ꯃꯃꯥ ꯊꯥꯒꯣꯏꯅ ꯀꯟꯅ ꯅꯥꯕꯒꯤ ꯃꯇꯝ ꯑꯗꯨꯗ ꯂꯥꯌꯦꯡꯅꯅꯕ ꯂꯧꯈꯤꯕ ꯁꯦꯟꯅꯤ꯫ ꯑꯁꯨꯝꯅ ꯑꯆꯧꯗꯣ ꯏꯃꯨꯡꯗ ꯆꯪꯈ꯭ꯔꯤ꯫ ꯑꯆꯧꯒꯤ ꯅꯨꯄꯤ ꯑꯁꯪꯕꯤ ꯆꯥꯛ ꯊꯣꯡꯂꯒ ꯂꯩꯔꯝꯃꯤ꯫ ꯃꯗꯨꯗ ꯑꯁꯪꯕꯤꯅ ꯃꯈꯣꯏ ꯕꯕꯥ, ꯇꯥꯗ ꯀꯣꯏꯔꯦꯡ ꯂꯥꯛꯂꯝꯕꯗꯨꯕꯨ ꯀꯔꯤ ꯍꯥꯏꯔꯝꯂꯤꯕꯅꯣ? ꯃꯃꯥ, ꯀꯔꯤꯁꯨ ꯍꯥꯏꯔꯝꯕ ꯅꯠꯇꯦꯗ, ꯆꯨꯝꯅ ꯁꯨꯝ ꯂꯥꯛꯂꯝꯕꯅꯤ꯫ ꯃꯈꯣꯏ ꯕꯕꯥ, ꯆꯥꯛ ꯂꯣꯏꯔꯦ, ꯆꯥꯅꯅꯕ ꯇꯧꯔꯁꯤ, ꯑꯕꯨꯡꯉꯣ ꯖꯤꯇꯦꯟꯁꯨ ꯀꯧꯕꯤꯔꯛꯂꯣ꯫ ꯆꯥꯛ ꯂꯣꯏꯔꯦ ꯍꯥꯏꯕ꯭ꯔꯅꯦ? ꯀꯔꯤ ꯏꯟꯖꯥꯡꯅꯣꯅꯦ? ꯑꯁꯪꯕꯤꯅ ꯂꯐꯨ ꯑꯃ ꯐꯨꯠꯂꯦ, ꯃꯣꯔꯣꯛ ꯑꯃ ꯃꯦꯠꯂꯒꯦ ꯃꯈꯣꯏ ꯕꯕꯥ꯫ ꯃꯃꯥ, ꯅꯪꯕꯨ ꯌꯥꯝ ꯋꯥꯔꯕ꯭ꯔꯅꯦ? ꯅꯣꯡꯃꯇ ꯏꯟꯖꯥꯡ ꯑꯍꯥꯎꯕ ꯆꯥꯕ ꯐꯪꯗ꯭ꯔꯦꯀꯣ ꯅꯃꯥ ꯅꯪꯁꯦ꯫ ꯃꯈꯣꯏ ꯕꯕꯥ, ꯑꯩꯈꯣꯏꯁꯨ ꯆꯥꯔꯛꯈꯤꯅꯤꯗ, ꯏꯆꯥ ꯖꯤꯇꯦꯟꯒꯤ ꯃꯍꯩ ꯐꯪꯂꯛꯈꯤꯅꯤꯌꯦ꯫ ꯃꯈꯣꯏ ꯕꯕꯥ, ꯂꯥꯏꯔꯖꯔꯕꯁꯨ ꯏꯟꯖꯥꯡ ꯑꯍꯥꯎꯕ ꯆꯥꯕ ꯐꯪꯗ꯭ꯔꯕꯁꯨ ꯄꯨꯛꯅꯤꯡ ꯁꯦꯡꯅ ꯅꯨꯡꯉꯥꯏꯅ ꯂꯩꯃꯤꯟꯅꯔꯤꯕꯁꯤꯅ ꯍꯦꯟꯅ ꯅꯨꯡꯉꯥꯏꯖꯩꯗ ꯑꯩꯒꯤꯗꯤ꯫ ꯑꯁꯨꯝꯅ ꯑꯁꯪꯕꯤꯅ ꯍꯥꯏꯔꯛꯄꯗ ꯑꯆꯧꯗꯣ ꯃꯤꯠꯇꯒꯤ ꯄꯤ ꯇꯥꯔꯛꯈꯤ꯫ ꯑꯁꯨꯝꯅ ꯃꯊꯪꯒꯤ ꯅꯣꯡꯉꯥꯜꯂꯤ꯫ ꯑꯆꯧ ꯑꯌꯨꯛ ꯉꯟꯅ ꯃꯇꯝ ꯈꯔ ꯊꯕꯛ ꯁꯨꯕ ꯆꯠꯅꯅꯕ ꯂꯣꯏꯁꯤꯜꯂꯝꯃꯤ꯫ ꯂꯣꯏꯁꯤꯟꯕꯗꯨ ꯂꯣꯏꯔꯗꯨꯅ ꯑꯆꯧꯅ ꯃꯃꯥ, ꯑꯩ ꯆꯠꯅꯅꯕ ꯇꯧꯔꯒꯦꯅꯦ, ꯅꯪ ꯏꯆꯥ ꯖꯤꯇꯦꯟꯁꯤ ꯆꯦꯛꯁꯤꯟꯅ ꯁꯦꯟꯅꯔꯝꯃꯨꯀꯣ, ꯑꯩꯈꯣꯏꯒꯤ ꯇꯨꯡꯒꯤ ꯑꯁꯥꯗꯤ ꯏꯆꯥ ꯖꯤꯇꯦꯟꯅꯤꯀꯣ꯫ ꯍꯣꯏ ꯃꯈꯣꯏ ꯕꯕꯥ, ꯑꯩꯁꯨ ꯈꯪꯂꯤꯕꯅꯤ, ꯏꯕꯨꯡꯉꯣꯕꯨ ꯆꯦꯛꯁꯤꯟꯅ ꯁꯦꯟꯅꯖꯔꯝꯒꯦ꯫ ꯃꯃꯥꯒ ꯃꯄꯥꯒꯅ ꯁꯥꯟꯅꯔꯤꯕ ꯋꯥꯔꯤ ꯑꯗꯨ ꯇꯥꯕꯗ ꯑꯉꯥꯡ ꯑꯣꯏꯔꯤꯕ ꯖꯤꯇꯦꯟꯅ ꯕꯥꯕꯥ, ꯅꯪ ꯊꯨꯅ ꯂꯥꯛꯎꯀꯣ꯫ ꯑꯆꯧꯅ ꯂꯥꯛꯀꯅꯤꯗ, ꯅꯪꯅꯦ ꯅꯃꯥꯒ ꯆꯦꯛꯁꯤꯟꯅ ꯂꯩꯃꯤꯟꯅꯔꯝꯃꯨꯀꯣ꯫ ꯐꯔꯦ ꯃꯃꯥ, ꯑꯩ ꯆꯠꯅꯅꯕ ꯇꯧꯔꯒꯦꯀꯣ꯫ ꯑꯁꯨꯝꯅ ꯑꯆꯧꯗꯣ ꯏꯝꯐꯥꯜꯗ ꯊꯕꯛ ꯁꯨꯕ ꯆꯠꯈ꯭ꯔꯤ꯫ ꯑꯆꯧꯒꯤ ꯅꯨꯄꯤꯁꯨ ꯌꯦꯡꯗꯨꯅ ꯂꯩꯍꯧꯔꯝꯃꯤ꯫ ꯅꯨꯃꯤꯗꯥꯡꯒꯤ ꯃꯇꯝꯅꯤ꯫ ꯀꯣꯏꯔꯦꯡꯗꯣ ꯑꯃꯥꯏꯕ ꯁꯨꯃꯣꯟꯒꯤ ꯃꯌꯨꯝꯗ ꯂꯥꯛꯂꯝꯃꯤ꯫ ꯀꯣꯏꯔꯦꯟꯅ ꯁꯨꯃꯣꯟ, ꯅꯪꯕꯨ ꯂꯩꯕ꯭ꯔꯣꯅꯦ? ꯃꯗꯨꯗ ꯁꯨꯃꯣꯟꯒꯤ ꯅꯨꯄꯤ ꯁꯥꯟꯇꯤ ꯊꯣꯛꯂꯛꯏ꯫ ꯇꯥꯗ, ꯃꯥꯗꯤ ꯂꯩꯇꯤꯌꯦ, ꯀꯔꯥꯏꯗꯅꯣꯃ ꯂꯥꯏ ꯌꯦꯡꯕꯅꯦꯅ ꯆꯠꯈꯤꯌꯦ꯫ ꯏꯕꯦꯝꯃ,
ꯁꯨꯃꯣꯟ ꯂꯩꯇꯦ ꯍꯥꯏꯕ? ꯍꯣꯏ ꯇꯥꯗ. ꯑꯣ ꯐꯔꯦ ꯐꯔꯦ. ꯑꯗꯣ ꯏꯕꯦꯝꯃ ꯁꯨꯃꯣꯟꯗꯣ ꯂꯥꯛꯂꯕꯗꯤꯅꯦ ꯇꯥꯗ ꯀꯣꯏꯔꯦꯡꯅ ꯂꯥꯛꯂꯝꯃꯤ ꯀꯔꯤꯒꯨꯝꯕ ꯈꯔ ꯇꯥꯟꯅꯗꯕ ꯌꯥꯗ꯭ꯔꯦ ꯍꯥꯏꯗꯅ ꯍꯥꯏꯔꯛꯑꯝꯃꯤ ꯍꯥꯏꯗꯅ ꯍꯥꯏꯌꯨꯀꯣ. ꯑꯗꯨꯒꯅꯦ ꯃꯈꯣꯏꯗ ꯑꯃꯨꯛꯇ ꯂꯥꯛꯍꯜꯂꯨꯀꯣ. ꯍꯣꯏ ꯍꯥꯏꯖꯒꯦ ꯇꯥꯗ. ꯐꯔꯦ ꯐꯔꯦ. ꯑꯗꯨꯗꯤ ꯑꯩ ꯑꯃꯨꯛ ꯌꯧꯔꯒꯦꯀꯣ. ꯐꯅꯤꯌꯦ ꯇꯥꯗ. ꯑꯁꯨꯝꯅ ꯀꯣꯏꯔꯦꯡꯗꯣ ꯁꯨꯃꯣꯟꯒꯤ ꯅꯨꯄꯤ ꯁꯥꯟꯇꯤꯗ ꯋꯥ ꯈꯔ ꯍꯥꯏꯔꯝꯂꯒ ꯆꯠꯈ꯭ꯔꯦ. ꯋꯥꯔꯤ ꯑꯁꯤꯒꯤ ꯑꯍꯥꯟꯕ ꯇꯥꯡꯀꯛ ꯃꯇꯥꯡ ꯑꯁꯤꯗ ꯂꯣꯏꯖꯔꯤ. ꯃꯊꯪꯒꯤ ꯇꯥꯡꯀꯛꯇ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ.